ꯁꯉꯥꯏꯊꯦꯟ ꯂꯝꯕꯤꯗꯅꯤ ꯑꯩꯈꯣꯏꯒꯤ ꯂꯧꯗꯣ ꯌꯦꯡꯕ ꯆꯠꯄꯅꯤ ꯉꯁꯤ ꯗꯦꯠ 23 ꯑꯥꯒꯁ 2024ꯅꯤ ꯐꯖꯔꯦ ꯁꯦꯅꯔꯤꯗꯤ ꯌꯦꯡꯉꯁꯤ ꯐꯖꯕꯁꯤꯡꯗꯣ ꯎꯠꯂꯛꯑꯒꯦ ꯐꯖꯕꯅꯤ ꯁꯉꯥꯏꯊꯦꯟꯒꯤ ꯂꯝꯕꯤꯅꯤ ꯂꯧꯁꯤꯡꯁꯨ ꯎꯍꯜꯂꯛꯑꯒꯦ ꯑꯁꯪꯕꯁꯤꯡꯗꯣ ꯍꯣꯔꯦꯟ ꯑꯩꯅ ꯍꯜꯂꯛꯄꯗ ꯑꯃꯨꯛ ꯁꯟꯊꯤ ꯈꯨꯟꯗꯨꯅꯤ ꯏꯟꯖꯥꯡ ꯅꯥꯄꯤꯒꯤ ꯍꯥꯞꯅꯕꯒꯤ ꯁꯟ ꯃꯌꯥꯝ ꯂꯩꯌꯦ ꯁꯟꯊꯤ ꯐꯖꯅ ꯇꯥꯕꯅꯦ ꯁꯤꯗꯁꯨ ꯁꯟꯊꯤ ꯈꯨꯟꯗꯨꯅꯤ ꯍꯣꯔꯦꯟ ꯍꯜꯂꯛꯄꯗ ꯁꯟ ꯊꯥꯗꯣꯛꯄ ꯖꯒꯥꯁꯤꯡꯗꯒꯤ ꯐꯖꯔꯦ ꯀꯥꯆꯤ ꯈꯨꯟ ꯌꯧꯋꯦ ꯀꯥꯆꯤ ꯈꯨꯟ ꯃꯊꯪꯅ ꯁꯉꯥꯏꯊꯦꯟ ꯇꯥꯗꯣꯏꯅꯤ ꯈ꯭ꯋꯥꯏ ꯐꯖꯕ ꯖꯒꯥꯅꯤ ꯁ꯭ꯋꯥꯏꯁꯦ ꯁꯪꯉꯤ ꯂꯝꯕꯤꯁꯨ ꯌꯥꯝꯅ ꯐꯠꯂꯝꯗꯔꯦ ꯁꯤ ꯐꯠꯂꯝꯗꯔꯦ ꯑꯁ ꯐꯖꯔꯦ ꯚ꯭ꯌꯨꯗꯤ ꯁꯪꯉꯒ ꯀꯌꯥꯗ ꯐꯖꯔꯤꯅꯣ ꯁꯅꯥ ꯂꯩꯕꯥꯛ ꯃꯅꯤꯄꯨꯔꯁꯦ ꯁ꯭ꯋꯥꯏ ꯖꯒꯥꯗꯤ ꯏꯁꯤꯡ ꯊꯨꯝꯖꯤꯜꯂꯦ ꯂꯧ ꯃꯐꯝꯁꯦ ꯑꯩꯈꯣꯏꯅ ꯂꯧ ꯃꯐꯝꯁꯦ ꯁꯣꯝꯗ ꯂꯩ ꯑꯥꯗ ꯆꯤꯡ ꯃꯆꯥ ꯑꯃ ꯎꯕꯁꯦ ꯁꯤꯒꯤ ꯍꯦꯛ ꯅꯥꯀꯟꯗ ꯂꯩꯔꯕꯅꯤ ꯆꯪꯕꯗꯤ ꯈꯔ ꯐꯔꯛ ꯇꯥꯔꯅꯤ ꯑꯗꯨꯒ ꯑꯁꯣꯝ ꯃꯌꯥꯏꯋꯥꯏꯗ ꯑꯃꯒ ꯂꯩꯌꯦ ꯁ꯭ꯋꯥꯏ ꯖꯒꯥꯗ ꯁꯤ ꯖꯒꯥꯁꯦ ꯌꯥꯔꯔꯣꯏ ꯏꯁꯤꯡ ꯐꯖꯅ ꯊꯨꯝꯖꯤꯜꯂꯦ ꯐꯖꯩ ꯁꯪꯇ꯭ꯔꯤꯛ ꯁꯪꯉꯒ ꯎꯕꯗꯁꯨ ꯋꯥꯈꯜꯁꯦ ꯌꯥꯝꯅ ꯅꯨꯡꯉꯥꯏ ꯁꯤ ꯖꯒꯥꯗꯁꯨ ꯑꯃ ꯂꯩ ꯇꯣ ꯑꯥꯗ ꯎ ꯍꯧꯋꯤꯁꯦ ꯁꯤ ꯖꯒꯥꯗ ꯃꯤꯉꯣꯟꯗ ꯎꯍꯟꯕꯅꯤ ꯇꯣ ꯑꯥꯗ ꯎ ꯍꯧꯋꯤꯁꯦ ꯁꯤꯒ ꯑꯗꯨꯝ ꯅꯛꯅꯔꯕꯅꯤ ꯏꯁꯤꯡ ꯑꯗꯨꯝ ꯐꯪꯕꯅꯦ ꯁꯉꯥꯏꯊꯦꯟꯒꯤꯗꯤ ꯁꯤꯅ ꯃꯥꯂꯪꯅꯤ ꯏꯁꯤꯡ ꯋꯥꯅꯔꯀꯥꯟꯗ ꯑꯗꯨꯝ ꯆꯤꯡꯗꯒꯤ ꯃꯣꯏꯗꯤ ꯏꯁꯤꯡ ꯑꯗꯨꯝ ꯆꯤꯟꯊꯔꯒ ꯑꯗꯨꯝ ꯐꯪꯕꯅꯤ ꯐꯖꯔꯦ ꯁꯦꯅꯔꯤꯗꯤ ꯀꯥꯆꯤ ꯈꯨꯟ ꯁꯤ ꯃꯊꯪꯗꯅ ꯁꯉꯥꯏꯊꯦꯟ ꯇꯥꯗꯣꯏꯅꯤ ꯐꯖꯔꯦ ꯂꯧꯁꯤꯡꯁꯦ ꯁꯪꯇ꯭ꯔꯤꯛ ꯁꯪꯉꯦ
ꯋꯥꯈꯜꯗꯁꯨ ꯅꯨꯡꯉꯥꯏ ꯑꯁꯪꯕꯁꯤꯡꯁꯦ ꯎꯕꯗ ꯍꯜꯂꯛꯑꯦ ꯑꯗꯨꯒ ꯁꯟꯊꯤ ꯈꯨꯜꯂꯒ ꯑꯗꯨꯝ ꯂꯥꯛꯑꯅꯤ ꯑꯗꯨꯝ ꯁꯤ ꯈꯨꯟꯖꯤꯜꯂꯅꯤ ꯏꯀꯥꯏꯅꯤꯡꯉꯥꯏ ꯂꯩꯇꯦ ꯁꯤ ꯌꯨꯝꯒꯤ ꯍꯤꯟꯖꯥꯡ ꯅꯥꯄꯤꯗ ꯍꯥꯔ ꯑꯣꯏꯅꯕꯅꯤ ꯁꯟꯁꯨ ꯆꯪꯁꯤꯜꯂꯛꯑꯦ ꯈꯨꯟꯖꯤꯜꯂꯒꯦ ꯁꯤꯅ ꯈꯨꯟꯕ ꯂꯣꯏꯔꯅꯤ ꯅꯣꯡꯁꯨ ꯐꯖꯅ ꯃꯪꯖꯜꯂꯛꯑꯦ ꯁꯤꯃꯦꯟ ꯕꯣꯔꯥ ꯇꯪꯈꯥꯏꯃꯨꯛꯇꯤ ꯈꯨꯜꯂꯦ ꯅꯣꯡ ꯐꯖꯅ ꯈꯣꯡꯉꯦ ꯌꯥꯏꯐꯔꯦ ꯌꯥꯏꯐꯔꯦ ꯅꯣꯡ ꯐꯖꯅ ꯃꯪꯖꯜꯂꯛꯑꯦ ꯌꯨꯝꯗ ꯍꯜꯂꯦ ꯅꯣꯡ ꯆꯨꯔꯛꯇ꯭ꯔꯤꯀꯥꯟꯗ ꯁꯤꯃꯦꯟ ꯕꯣꯔꯥ ꯇꯪꯈꯥꯏ ꯍꯦꯟꯅ ꯈꯨꯜꯂꯛꯑꯦ ꯃꯝꯃꯦ ꯌꯨꯝ ꯌꯧꯔꯛꯄꯁꯦ ꯄꯨꯝꯃꯝ ꯃꯝꯃꯦ ꯇꯣ